ꯅꯪꯕꯨ ꯅꯨꯡꯁꯤꯔꯨꯕꯅ ꯉꯁꯤꯗꯤ ꯑꯩꯕꯨ ꯃꯤꯔꯥꯏꯕꯤꯔꯝꯂꯦ. ꯑꯍꯦꯟꯕ ꯐꯖꯕ ꯑꯃ ꯎꯕꯗ ꯑꯩꯕꯨ ꯀꯥꯎꯊꯣꯛꯈ꯭ꯔꯦ. ꯑꯩ ꯀꯩꯁꯨ ꯋꯥꯔꯧꯗꯦꯗ. ꯅꯪꯒꯤ ꯅꯨꯡꯉꯥꯏꯕꯅ ꯑꯩꯒꯤꯁꯨ ꯅꯨꯡꯉꯥꯏꯕꯅꯤ. ꯅꯪꯅ ꯅꯨꯡꯉꯥꯏꯅ ꯂꯩꯈꯤꯕꯗ ꯈꯨꯔꯧ ꯊꯥꯡꯗꯅꯕ ꯑꯩꯁꯨ ꯅꯪꯕꯨ ꯀꯥꯎꯊꯣꯛꯂꯒꯦ. ꯋꯥꯔꯛꯄ ꯉꯝꯗꯕ ꯊꯃꯣꯏ, ꯅꯪꯁꯨ ꯀꯞꯅꯅꯨꯕ. ꯆꯠꯈ꯭ꯔꯕ ꯃꯥꯒꯤꯗꯃꯛ ꯊꯦꯡꯊꯥꯔꯅꯨꯕ. ꯑꯋꯥꯕ ꯄꯨꯝꯕ ꯂꯣꯠꯇꯨꯅ ꯅꯨꯡꯉꯥꯏꯊꯣꯛꯄ ꯇꯝꯂꯒꯦ ꯄꯨꯟꯁꯤꯁꯦ. ꯍꯧꯈꯤꯕ ꯋꯥꯔꯤ ꯄꯨꯝꯕ ꯃꯪꯂꯥꯅꯤ ꯈꯜꯂꯒꯦ. ꯇꯥꯔꯔꯣꯏ ꯑꯃꯨꯛ ꯍꯟꯅ ꯃꯥꯒꯤ ꯈꯣꯟꯖꯦꯜ, ꯂꯤꯔꯔꯣꯏ ꯑꯃꯨꯛ ꯍꯟꯅ ꯃꯥꯒꯤ ꯂꯝꯕꯤ. ꯆꯠꯈ꯭ꯔꯁꯅꯨ ꯃꯥꯒꯤ ꯌꯥꯏꯐ ꯂꯝꯕꯤꯗ. ꯅꯨꯡꯁꯤꯕꯒꯤ ꯃꯩꯆꯥꯛꯇꯨꯅ ꯑꯋꯥꯕꯅꯤ ꯈꯪꯉꯨ, ꯉꯥꯏꯍꯥꯛꯀꯤ ꯅꯨꯡꯉꯥꯏꯕꯗꯨꯅ ꯋꯥꯍꯟꯕꯅꯤ. ꯀꯩꯒꯨꯝꯗꯕꯅ ꯊꯜꯂꯕ ꯄꯨꯟꯁꯤꯁꯦ ꯅꯪꯒꯤ ꯅꯨꯡꯁꯤ ꯈꯨꯗꯣꯜꯅꯤ.